ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ, ꯃꯍꯥꯠꯃꯥ ꯒꯥꯟꯙꯤꯒꯤ 146ꯁꯨꯕ ꯃꯄꯣꯛ ꯀꯨꯝꯑꯣꯟ ꯊꯧꯔꯝ ꯃꯅꯤꯄꯨꯔꯗꯁꯨ ꯄꯥꯡꯊꯣꯛꯈ꯭ꯔꯦ꯫ ꯄꯥꯎ ꯁꯟꯗꯣꯛꯅ ꯄꯤꯖꯔꯤ꯫ ꯃꯍꯥꯠꯃꯥ ꯒꯥꯟꯙꯤꯒꯤ 146ꯁꯨꯕ ꯃꯄꯣꯛ ꯀꯨꯝꯑꯣꯟ ꯊꯧꯔꯝ ꯉꯁꯤ ꯅꯦꯁꯅꯦꯜ ꯀ꯭ꯂꯤꯟꯂꯤꯅꯦꯁ ꯗꯦ ꯍꯥꯏꯅ ꯃꯥꯂꯦꯝꯒꯤ ꯃꯐꯝ ꯑꯇꯩꯗ ꯄꯥꯡꯊꯣꯛꯅꯕꯒꯨꯝ ꯃꯅꯤꯄꯨꯔꯗꯁꯨ ꯄꯥꯡꯊꯣꯛꯈꯤ꯫ ꯃꯅꯤꯄꯨꯔ ꯁꯔꯀꯥꯔꯅ ꯁꯤꯟꯗꯨꯅ ꯏꯝꯐꯥꯜꯒꯤ ꯒꯥꯟꯙꯤ ꯃꯦꯃꯣꯔꯤꯌꯦꯜ ꯍꯣꯜꯗ ꯊꯧꯔꯝ ꯑꯁꯤ ꯄꯥꯡꯊꯣꯛꯈꯤ꯫ ꯁ꯭ꯋꯥꯆ ꯚꯥꯔꯠ ꯃꯤꯁꯟꯒꯤ ꯆꯍꯤ ꯑꯃ ꯃꯄꯨꯡ ꯐꯥꯔꯛꯄꯒ ꯃꯔꯤ ꯂꯩꯅꯅ GM hall ꯒꯦꯠꯇꯒꯤ ꯆꯤꯐ ꯃꯤꯅꯤꯁꯇꯔꯅ ꯃꯤꯌꯥꯝꯒꯤ ꯈꯣꯡꯆꯠ ꯑꯃ ꯂꯝꯊꯥꯈꯤ꯫ ꯂꯨ ꯅꯥꯟꯕꯒꯤ ꯄꯥꯎꯖꯦꯜ ꯄꯨꯕ ꯈꯣꯡꯆꯠ ꯑꯗꯨ ꯏꯝꯐꯥꯜ ꯁꯤꯇꯤꯒꯤ ꯑꯀꯣꯏꯕ ꯃꯐꯝꯁꯤꯡꯗ ꯆꯠꯈꯤ꯫ GM ꯍꯣꯜꯗ ꯄꯥꯡꯊꯣꯛꯄ ꯊꯧꯔꯝ ꯑꯗꯨꯗ ꯆꯤꯐ ꯃꯤꯅꯤꯁꯇꯔ ꯑꯣꯀ꯭ꯔꯝ ꯏꯕꯣꯕꯤꯅ ꯂꯨꯆꯤꯡꯗꯨꯅ ꯃꯍꯥꯠꯃꯥ ꯒꯥꯟꯙꯤꯒꯤ ꯃꯤꯇꯝꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯗ ꯗꯤꯄꯨꯇꯤ ꯆꯤꯐ ꯃꯤꯅꯤꯁꯇꯔ ꯒꯥꯏꯈꯥꯉꯝ, ꯗꯤꯄꯨꯇꯤ ꯁ꯭ꯄꯤꯀꯔ ꯄ꯭ꯔꯦꯁꯣ ꯁꯤꯝꯔꯦ, ꯃꯤꯅꯤꯁꯇꯔ, MLAꯁꯤꯡ, MP, chief secretary, DGP ꯑꯃꯗꯤ ꯁꯤꯚꯤꯜꯒꯤ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯈꯤ꯫ ꯊꯧꯔꯝꯒ ꯃꯔꯤ ꯂꯩꯅꯅ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈꯤꯕꯗ, ꯃꯍꯥꯠꯃꯥ ꯒꯥꯟꯙꯤ ꯑꯁꯤ ꯃꯥꯂꯦꯝꯒꯤ ꯃꯤꯌꯥꯝꯅ ꯃꯍꯥꯛꯄꯨ ꯏꯁꯣꯔꯃꯛꯅꯤ ꯍꯥꯏꯅ ꯂꯧꯅꯔꯤ꯫ ꯑꯍꯤꯡꯁꯥꯕꯨ ꯈ꯭ꯋꯥꯏꯗꯒꯤ ꯑꯊꯣꯏꯕꯅꯤ ꯈꯟꯗꯨꯅ ꯃꯥꯟꯅꯕ ꯈꯨꯟꯅꯥꯏ ꯑꯃ ꯂꯩꯍꯟꯅꯕ ꯍꯣꯠꯅꯈꯤꯕ ꯒꯥꯟꯙꯤꯕꯨ ꯉꯁꯤꯒꯤ ꯃꯤꯔꯣꯜꯅ ꯃꯍꯥꯛꯅ ꯄꯥꯝꯖꯔꯤꯕꯁꯤꯡ ꯑꯗꯨ ꯇꯨꯡ ꯏꯟꯅ ꯆꯠꯄ ꯇꯉꯥꯏ ꯐꯗꯦ꯫ ꯃꯍꯥꯠꯃꯥ ꯒꯥꯟꯙꯤꯅ ꯄꯥꯝꯖꯔꯝꯕ ꯂꯨ ꯅꯥꯟꯅ ꯂꯩꯅꯅꯕ, ꯑꯀꯣꯏꯕꯒꯤ ꯐꯤꯕꯝ ꯂꯨ ꯅꯥꯟꯅ ꯊꯝꯅꯅꯕ ꯑꯩꯈꯣꯏ ꯄꯨꯟꯅ ꯍꯣꯠꯅꯃꯤꯟꯅꯔꯁꯤ ꯍꯥꯏꯈꯤ꯫ ꯃꯍꯥꯛꯀꯤ ꯃꯈꯨꯠꯇꯗꯤ ꯅꯨꯡꯁꯤꯕ ꯍꯥꯏꯕꯁꯤꯅ ꯄꯨꯝꯅꯃꯛꯀꯤ ꯑꯃꯗꯤ ꯃꯁꯤꯅ ꯑꯩꯈꯣꯏꯒꯤ ꯅꯨꯃꯤꯠ ꯈꯨꯗꯤꯡꯒꯤ ꯇꯧꯔꯤꯕ ꯊꯕꯛꯁꯤꯡꯒꯤ ꯂꯝꯖꯦꯜ ꯃꯌꯥꯝ ꯑꯣꯏꯅ ꯁꯤꯖꯤꯟꯅꯒꯗꯕꯅꯤ꯫ ꯑꯗꯨꯅ ꯑꯩꯈꯣꯏ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯃꯍꯥꯠꯃꯥ ꯒꯥꯟꯙꯤꯖꯤꯅ ꯄꯤꯕꯤꯔꯝꯕ ꯄꯥꯎꯖꯦꯜꯁꯤꯡ ꯑꯁꯤ ꯌꯥꯝꯅ ꯃꯔꯨ ꯑꯣꯏ ꯍꯥꯏꯗꯨꯅ ꯑꯩ ꯃꯌꯥꯝꯗ ꯊꯝꯖꯅꯤꯡꯕꯅꯤ꯫ ꯅꯝꯅ ꯙꯔꯃꯕꯨ ꯙꯔꯃ ꯑꯃꯗꯒꯤ ꯙꯔꯃ ꯑꯃꯗ ꯃꯁꯥ ꯌꯥꯅꯤꯡꯉꯤ ꯌꯥꯅꯤꯡꯗꯦ ꯈꯪꯗꯅ ꯀꯟꯚꯔꯁꯟ ꯇꯧꯅꯅꯕ ꯇꯧꯔꯛꯄꯁꯤꯗꯅꯤ ꯑꯃꯦꯔꯤꯀꯥꯒꯤ ꯄ꯭ꯔꯁꯤꯗꯦꯟ ꯕꯔꯥꯛ ꯑꯣꯕꯥꯃꯥꯅ ꯚꯥꯔꯠ ꯑꯁꯦ ꯄ꯭ꯔꯤꯊꯤꯕꯤꯗ ꯃꯍꯥꯠꯃꯥꯒꯤ ꯄ꯭ꯔꯤꯟꯁꯤꯄꯜ ꯑꯥꯏꯗꯤꯌꯣꯂꯣꯖꯤ ꯑꯁꯦ ꯄ꯭ꯔꯤꯊꯤꯕꯤ ꯄꯨꯝꯅꯃꯛꯅ ꯀꯣꯛ ꯃꯣꯟꯅꯔꯤꯕꯅꯤ꯫ ꯃꯍꯥꯠꯃꯥꯖꯤꯅ ꯄꯥꯝꯖꯔꯝꯕꯁꯤ ꯊꯕꯛ ꯑꯣꯏꯅꯕ ꯍꯣꯠꯅꯕ, ꯂꯨꯕ ꯂꯨꯕ ꯅꯥꯟꯕ ꯍꯥꯏꯕꯁꯤ ꯃꯍꯥꯠꯃꯥ ꯒꯥꯟꯙꯤꯅ ꯄꯥꯡꯊꯣꯛꯄ ꯁ꯭ꯄꯤꯔꯤꯆꯨꯋꯦꯜ ꯑꯦꯛꯁꯔꯁꯥꯏꯁ꯫ ꯆꯠꯁꯥꯏꯁꯤꯡꯒꯤ ꯃꯔꯛꯇ ꯑꯃꯅꯤ ꯍꯥꯏꯕꯗ ꯑꯩ ꯍꯥꯏꯃꯟꯕꯁꯨ ꯑꯣꯏ ꯍꯥꯏꯅ ꯑꯩ ꯈꯟꯖꯩ꯫ ꯑꯗꯨꯅ ꯍꯛꯆꯥꯡ ꯐꯅ ꯂꯩꯅꯕꯒꯤꯗꯃꯛ ꯑꯩꯈꯣꯏꯅ ꯇꯔꯨ ꯇꯔꯨꯕ ꯑꯦꯟꯚꯥꯏꯔꯟꯃꯦꯟ ꯑꯃ ꯇꯉꯥꯏ ꯐꯗꯦ, ꯑꯃꯗꯤ ꯃꯁꯤꯅ ꯇꯔꯨ ꯇꯔꯨꯕ ꯄꯨꯛꯅꯤꯡ ꯋꯥꯈꯜ ꯊꯣꯛꯍꯜꯂꯛꯏ ꯍꯥꯏꯕꯁꯤ ꯑꯁꯦꯡꯕꯃꯛꯅꯤ꯫ ꯗꯦꯄ꯭ꯌꯨꯇꯤ ꯆꯤꯐ ꯃꯤꯅꯤꯁꯇꯔ ꯒꯥꯏꯈꯥꯡꯉꯝꯅ ꯍꯥꯏꯈꯤꯕꯗ, ꯃꯍꯥꯠꯃꯥ ꯒꯥꯟꯙꯤꯅ ꯄꯥꯝꯖꯔꯝꯕ ꯋꯥꯈꯜꯂꯣꯟ ꯑꯗꯨ ꯑꯩꯈꯣꯏ ꯄꯨꯝꯅꯃꯛꯅ ꯇꯨꯡ ꯏꯟꯅ ꯆꯠꯅꯕ ꯍꯣꯠꯅꯁꯤ꯫ ꯍꯤꯡꯁꯥꯕꯨ ꯅꯥꯊꯩꯗꯨꯅ ꯊꯝꯂꯒ ꯍꯤꯡꯁꯥ ꯌꯥꯎꯗꯕ ꯂꯝꯕꯤꯗ ꯆꯠꯇꯨꯅ ꯅꯨꯡꯁꯤ ꯆꯥꯟꯅꯅ ꯍꯤꯡꯃꯤꯟꯅꯁꯤ ꯍꯥꯏꯈꯤ꯫ ꯃꯍꯥꯠꯃꯥ ꯒꯥꯟꯙꯤꯖꯤꯕꯨ ꯏꯀꯥꯏ ꯈꯨꯝꯅꯗꯨꯅ, ꯂꯩꯁꯨ ꯀꯠꯇꯨꯅ ꯃꯉꯣꯟꯗ ꯈꯨꯟꯅꯥꯟꯗꯨꯅ ꯀꯠꯂꯤ꯫ ꯑꯗꯨꯕꯨ ꯃꯥꯅ ꯑꯄꯥꯝꯕ ꯋꯥꯈꯜꯂꯣꯟ ꯑꯃ ꯄꯨꯁꯤꯟꯕꯤꯗꯅ ꯑꯩꯈꯣꯏ ꯏꯇꯣꯝ ꯏꯇꯣꯝ ꯅꯝꯊꯥꯛ ꯇꯧꯕ ꯇꯥꯔꯦ꯫ ꯃꯔꯝ ꯑꯗꯨꯅ ꯑꯩꯈꯣꯏ ꯒꯥꯟꯙꯤꯖꯤꯕꯨ ꯁ꯭ꯔꯙꯥꯟꯖꯂꯤ ꯀꯠꯂꯤꯕꯁꯦ ꯆꯨꯝꯅꯒꯤ ꯆꯤꯟꯕꯣꯟꯗ ꯅꯠꯇ꯭ꯔꯒ ꯑꯩꯒꯤ ꯈꯨꯠꯅ ꯂꯩ ꯄꯔꯦꯡ ꯑꯃ ꯈꯨꯠꯇ ꯂꯩ ꯃꯅꯥ ꯑꯃ, ꯍꯩ ꯃꯅꯥ ꯑꯃ ꯀꯠꯂꯒ ꯃꯗꯨ ꯂꯣꯏꯕ ꯅꯠꯇꯦ ꯍꯥꯏꯕ ꯈꯪꯉꯦ꯫ ꯑꯗꯨ ꯋꯥꯈꯜ, with all devotion, ꯑꯩꯈꯣꯏ ꯄꯨꯝꯅꯃꯛ ꯃꯥꯒꯤ ꯊꯝꯕꯤꯔꯝꯕ ꯃꯥꯡꯂꯣꯝꯗ, ꯃꯥꯅ ꯇꯧꯕꯤꯔꯝꯕ ꯃꯪꯂꯥꯟ ꯑꯗꯨꯒꯨꯝꯕ ꯃꯪꯂꯥꯟꯅꯦ ꯑꯩꯈꯣꯏꯅ ꯊꯕꯛ ꯑꯣꯏꯅ ꯄꯥꯡꯊꯣꯛꯇꯅ ꯚꯥꯔꯠ ꯑꯃꯗꯤ ꯃꯅꯤꯄꯨꯔ ꯑꯁꯦ ꯅꯨꯡꯁꯤ ꯆꯥꯟꯅꯕ, ꯅꯨꯡꯉꯥꯏ ꯌꯥꯏꯐꯕ, ꯋꯥꯠꯇ ꯄꯥꯗꯕ ꯑꯗꯨꯒꯨꯝꯕ ꯂꯩꯕꯥꯛ ꯑꯣꯏꯅꯅꯕ ꯑꯩꯈꯣꯏ ꯄꯨꯝꯅꯃꯛ ꯑꯁꯦ ꯚꯥꯏꯑꯣꯂꯦꯟꯁꯁꯦ, ꯃꯥꯏꯀ꯭ꯔꯣꯁꯟ ꯚꯥꯏꯑꯣꯂꯦꯟꯁ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅꯁꯨ ꯁꯤꯟꯗꯨꯅ ꯅꯨꯃꯤꯠ ꯑꯁꯤꯕꯨ ꯏꯟꯇꯔꯅꯦꯁꯅꯦꯜ ꯅꯟ ꯚꯥꯏꯑꯣꯂꯦꯟꯁ ꯗꯦ ꯍꯥꯏꯅ ꯀꯣꯡꯒ꯭ꯔꯦꯁ ꯚꯕꯟꯗ ꯊꯧꯔꯝ ꯄꯥꯡꯊꯣꯛꯈꯤ꯫ ꯊꯧꯔꯝ ꯑꯗꯨꯗ chief minister Okram Ibobi, deputy chief minister Gaikhangam, minister, MLA, MP, ꯀꯣꯡꯒ꯭ꯔꯦꯁꯀꯤ ꯂꯨꯆꯤꯡꯕ ꯂꯨꯆꯤꯡꯕꯤ ꯀꯌꯥꯅ ꯁꯔꯨꯛ ꯌꯥꯗꯨꯅ ꯃꯍꯥꯠꯃꯥ ꯒꯥꯟꯙꯤꯒꯤ ꯃꯤꯇꯝꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯒꯤ ꯇꯨꯡꯗ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯆꯤꯐ ꯃꯤꯅꯤꯁꯇꯔꯅ ILPꯒꯤ ꯕꯤꯜ ꯑꯍꯨꯝ ꯑꯁꯤ ꯄ꯭ꯔꯁꯤꯗꯦꯟꯠꯀꯤ ꯈꯨꯠꯇ ꯂꯩꯔꯕꯅꯤꯅ ꯕꯤꯜ ꯑꯁꯤꯅ ꯀꯔꯤ ꯑꯃꯥꯡ ꯑꯇꯣꯡ ꯂꯩꯒꯗꯒꯦ ꯍꯥꯏꯕꯗꯨ ꯀꯨꯞꯅ ꯈꯟꯅꯔꯕ ꯃꯇꯨꯡꯗ ꯆꯞ ꯆꯥꯕ ꯑꯃ ꯈꯪꯍꯜꯂꯛꯀꯅꯤ ꯍꯥꯏꯕꯒꯤ ꯊꯥꯖꯕ ꯂꯩ꯫ ꯃꯍꯥꯛꯅ ꯃꯈꯥ ꯇꯥꯅ ꯍꯥꯏꯈꯤꯕꯗ, ꯕꯤꯜ ꯑꯍꯨꯝ ꯑꯁꯤꯒꯤ ꯃꯥꯌꯣꯛꯇ ꯆꯪꯁꯤꯜꯂꯤꯕ ꯑꯁꯤꯒꯤ ꯋꯥꯔꯣꯏꯁꯤꯟ ꯄꯨꯔꯛꯅꯕ ꯋꯥꯔꯤ ꯁꯥꯟꯅꯕ ꯅꯠꯇꯅ ꯑꯇꯣꯞꯄ ꯄꯥꯝꯕꯩ ꯂꯩꯇꯦ ꯍꯥꯏꯈꯤ꯫ ꯑꯩꯈꯣꯏꯗꯤ ꯋꯥꯔꯤ ꯁꯥꯟꯅꯁꯤ, ꯋꯥꯔꯤ ꯁꯥꯟꯅꯗꯅ ꯋꯥꯔꯣꯏꯁꯤꯟ ꯄꯨꯔꯛꯄ, ꯗꯥꯏꯂꯣꯒ ꯇꯧꯗꯅ ꯁꯤꯒꯤ ꯄꯥꯔꯃꯅꯦꯟ ꯁꯣꯂꯨꯁꯟꯁꯤꯗꯤ ꯋꯥꯔꯤ ꯁꯥꯟꯅꯔꯒ ꯄꯦꯟꯕ ꯄꯦꯟꯗꯕ ꯐꯣꯡꯗꯣꯛꯅꯔꯒ ꯃꯗꯨꯗꯩꯗ ꯋꯥꯔꯣꯏꯁꯤꯟ ꯄꯨꯔꯛꯅꯕꯅ ꯃꯇꯝ ꯄꯨꯝꯅꯃꯛꯇ ꯑꯩꯈꯣꯏ ꯑꯦꯖꯤꯇꯦꯁꯟ ꯇꯧꯕꯅꯤ꯫ ꯑꯗꯨꯗ ꯇꯣꯉꯥꯟ ꯇꯣꯉꯥꯟꯕ ꯇ꯭ꯔꯥꯏꯕꯦꯜ ꯏꯆꯤꯟ ꯏꯅꯥꯎꯁꯤꯡ ꯍꯥꯏꯇꯥꯔꯦ, ꯃꯌꯥꯝ ꯂꯩꯔꯤꯕ KSOꯒꯤ ꯍꯥꯏꯔꯣ, KNPꯒꯤ ꯍꯥꯏꯔꯣ, ꯏꯟꯚꯥꯏꯠ ꯇꯧꯔꯒ ꯃꯁꯤꯁꯨ ꯈꯔ ꯃꯇꯦꯡ ꯄꯥꯡꯕꯤꯌꯨ, ꯋꯥꯔꯤ ꯁꯥꯟꯅꯅꯕ ꯍꯥꯏꯗꯅ KNPꯒꯤ, ꯃꯣꯏꯁꯨ ꯑꯦꯄꯦꯛꯁ ꯕꯣꯗꯤ ꯑꯃꯅꯤꯗꯣ, ꯃꯣꯏꯗ ꯃꯁꯤꯒꯤ ꯃꯇꯥꯡꯁꯤꯗꯩꯗ JACꯗ ꯀꯔꯤꯗ ꯈꯔ ꯑꯦꯗꯚꯥꯏꯁ ꯇꯧꯕꯤꯕ ꯌꯥꯕ, ꯁ꯭ꯇꯦꯠ ꯒꯚꯔꯟꯃꯦꯟꯠꯗꯁꯨ ꯈꯔ ꯑꯦꯗꯚꯥꯏꯁ ꯇꯧꯕꯤꯕ ꯌꯥꯕ ꯇꯧꯅꯅꯕꯅ ꯑꯩꯈꯣꯏ ꯃꯣꯏꯗꯁꯨ ꯑꯩꯈꯣꯏ ꯏꯟꯚꯥꯏꯠ ꯇꯧꯖꯈ꯭ꯔꯦ꯫ ꯑꯗꯣ ꯃꯣꯏ ꯂꯥꯛꯀꯦꯅ ꯉꯁꯤ ꯑꯥꯐꯇꯔꯅꯨꯟꯗ ꯃꯣꯏ ꯂꯥꯛꯀꯅꯤ꯫ ꯐꯝꯃꯤꯟꯅꯔꯒ ꯁꯣꯂꯨꯁꯟ ꯑꯃ ꯄꯨꯊꯣꯛꯅꯕ ꯑꯩꯈꯣꯏ ꯍꯣꯠꯅꯁꯤꯅ ꯑꯗꯨꯃꯥꯏꯅ ꯇꯧꯔꯒ ꯍꯥꯏꯖꯈ꯭ꯔꯦ꯫ ꯃꯣꯏ ꯂꯥꯛꯀꯅꯤ ꯍꯥꯏ꯫ ꯑꯃꯔꯣꯝꯗ ꯉꯁꯤ ꯃꯍꯥꯠꯃꯥ ꯒꯥꯟꯙꯤꯒꯤ 146ꯁꯨꯕ ꯃꯄꯣꯛ ꯀꯨꯝꯑꯣꯟ ꯊꯧꯔꯝ ꯃꯅꯤꯄꯨꯔ ꯁꯔꯀꯥꯔꯅ ꯁꯤꯟꯗꯨꯅ GM ꯍꯣꯜꯗ ꯄꯥꯡꯊꯣꯛꯈꯤꯕ ꯑꯃꯗꯤ ꯀꯣꯡꯒ꯭ꯔꯦꯁ ꯚꯕꯟꯗ MPCCꯅ ꯁꯤꯟꯗꯨꯅ ꯄꯥꯡꯊꯣꯛꯈꯤꯕ ꯅꯤꯡꯁꯤꯡ ꯊꯧꯔꯝ ꯑꯁꯤꯅ ꯃꯔꯝ ꯑꯣꯏꯗꯨꯅ ꯃꯤꯌꯥꯝꯅ ꯂꯝꯕꯤ ꯆꯠꯊꯣꯛ ꯆꯠꯁꯤꯟ ꯇꯧꯕꯗ ꯆꯥꯎꯅ ꯑꯄꯟꯕ ꯄꯤꯈ꯭ꯔꯦ꯫ ꯂꯩꯕꯥꯛꯀꯤ ꯂꯨꯆꯤꯡꯕ ꯂꯨꯆꯤꯡꯕꯁꯤꯡꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯒꯤꯗꯃꯛ ꯃꯥꯡꯖꯧꯅꯅ ꯃꯤꯌꯥꯝꯗ ꯂꯝꯕꯤ ꯆꯠꯀꯗꯕ ꯈꯪꯍꯟꯗꯅ ꯈꯨꯗꯛꯇ BT road, ꯔꯥꯖ ꯚꯕꯟ ꯀ꯭ꯔꯣꯁꯤꯡ, ꯈꯨꯌꯥꯊꯣꯡ ꯀ꯭ꯔꯣꯁꯤꯡꯅꯆꯤꯡꯕ ꯃꯐꯝꯁꯤꯡꯗ ꯃꯤ ꯆꯠꯄ ꯊꯤꯡꯈꯤꯕꯗꯒꯤ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯍꯟꯈ꯭ꯔꯦ꯫ ꯃꯤꯑꯣꯏ ꯀꯌꯥꯅ ꯁꯔꯀꯥꯔꯒꯤ ꯊꯧꯑꯣꯡꯕꯨ ꯄꯦꯟꯗꯕ ꯐꯣꯡꯗꯣꯛꯅꯈꯤ꯫ ꯍꯩꯔꯤꯄꯣꯛ ꯍꯩꯀ꯭ꯔꯨꯁꯤꯡ ꯀꯟꯅꯕ ꯂꯩꯕꯥꯛ ꯄꯦꯛꯄ ꯃꯇꯝ ꯆꯨꯞꯄꯒꯤ ꯑꯣꯏꯅ ꯊꯤꯡꯖꯤꯜꯂꯦ ꯍꯥꯏꯅ The Social Reformation and Development Club ꯂꯪꯊꯕꯥꯜ ꯂꯦꯞ ꯃꯈꯥ ꯂꯩꯀꯥꯏꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯈꯣꯡꯊꯥꯡ ꯑꯁꯤꯗ ꯂꯪꯊꯕꯥꯜ ꯂꯦꯞꯀꯤ ꯄ꯭ꯔꯖꯥꯁꯤꯡ ꯑꯃꯗꯤ ꯆꯤꯡ ꯑꯁꯤꯒꯤ ꯑꯀꯣꯏꯕꯗ ꯂꯩꯔꯤꯕ ꯃꯤꯌꯥꯝꯅ ꯃꯇꯦꯡ ꯄꯥꯡꯕꯤꯌꯨ ꯍꯥꯏꯅ ꯗꯦꯕꯂꯞꯃꯦꯟ ꯀ꯭ꯂꯕꯀꯤ ꯆꯦꯔꯣꯜ ꯑꯁꯤꯅ ꯈꯪꯍꯜꯂꯛꯂꯤ꯫ ꯂꯨ ꯅꯥꯟꯕꯅ ꯍꯛꯆꯥꯡ ꯐꯍꯟꯅꯕꯒꯤ ꯑꯊꯣꯏꯕꯅꯤ ꯍꯥꯏꯕ ꯄꯥꯟꯗꯝꯗ ꯑꯅꯤꯁꯨꯕ ꯃꯅꯤꯄꯨꯔ ꯔꯥꯏꯐꯜꯁ ꯕꯇꯥꯂꯤꯌꯟꯒꯤ ꯃꯀꯣꯛ ꯊꯣꯡꯕ ꯑꯣꯐꯤꯁꯤꯌꯦꯜꯁꯤꯡ ꯌꯥꯎꯅ ꯄꯥꯔꯁꯣꯅꯦꯜ ꯀꯌꯥꯅ ꯉꯁꯤ ꯕꯇꯥꯂꯤꯌꯟ ꯑꯁꯤꯒꯤ ꯃꯐꯝꯁꯤꯡ ꯑꯃꯗꯤ ꯅꯦꯁꯅꯦꯜ ꯍꯥꯏꯋꯦꯒꯤ ꯂꯝꯕꯤꯒꯤ ꯁꯔꯨꯛꯇ ꯂꯝ ꯇꯨ ꯁꯦꯡꯕꯒꯤ ꯊꯕꯛ ꯆꯠꯊꯈ꯭ꯔꯦ꯫ ꯕꯇꯥꯂꯤꯌꯟ ꯑꯁꯤꯒꯤ ꯀꯃꯥꯟꯗꯦꯟꯠ ꯐꯥꯎꯃꯩ ꯒꯥꯎꯔꯤꯟ, ꯗꯦꯄꯨꯇꯤ ꯀꯃꯥꯟꯗꯦꯟꯠ S Meghachandra, ꯁꯨꯕꯦꯗꯥꯔ SH Biswajit ꯌꯥꯎꯅ ꯕꯇꯥꯂꯤꯌꯟꯒꯤ ꯄꯥꯔꯁꯣꯅꯦꯜ ꯑꯃꯗꯤ ꯐꯦꯃꯤꯂꯤ ꯂꯥꯏꯟꯗ ꯂꯩꯔꯤꯕ ꯃꯤꯑꯣꯏꯁꯤꯡꯅ ꯂꯝ ꯇꯨ ꯁꯦꯡꯕ ꯑꯗꯨꯗ ꯁꯔꯨꯛ ꯌꯥꯈꯤ꯫ ꯗꯦꯄꯨꯇꯤ ꯀꯃꯥꯟꯗꯦꯟꯠ ꯃꯦꯘꯆꯟꯗ꯭ꯔꯅ ꯂꯨ ꯅꯥꯟꯅ ꯂꯩꯕ ꯍꯥꯏꯕꯁꯤ ꯌꯥꯝꯅ ꯇꯉꯥꯏ ꯐꯗꯦ, ꯖꯥꯇꯤꯒꯤ ꯑꯣꯏꯅ ꯄꯥꯡꯊꯣꯛꯄ ꯊꯧꯔꯝ ꯑꯁꯤꯗ ꯕꯇꯥꯂꯤꯌꯟ ꯑꯁꯤꯅꯁꯨ ꯁꯔꯨꯛ ꯌꯥꯕꯅꯤ ꯍꯥꯏꯈꯤ꯫ ꯁꯦꯡꯅ ꯍꯟꯗꯛꯀꯤ ꯐꯦꯃꯤꯂꯤ ꯂꯥꯏꯟꯁꯨ ꯂꯣꯏꯅꯃꯛ ꯌꯥꯎꯍꯜꯂꯒ, ꯑꯇꯣꯞꯄ ꯕꯇꯥꯂꯤꯌꯟꯗꯒꯤ ꯂꯩꯕ ꯐꯦꯃꯤꯂꯤ ꯂꯥꯏꯟꯁꯨ ꯌꯥꯎꯔꯤ꯫ ꯃꯈꯣꯏ ꯈꯨꯗꯤꯡꯃꯛꯀ ꯄꯨꯟꯅ ꯁꯤꯒꯨꯝꯕ ꯖꯥꯇꯤꯒꯤ ꯑꯣꯏꯕ ꯅꯦꯁꯅꯦꯜ ꯀ꯭ꯂꯤꯟꯂꯤꯅꯦꯁ ꯗꯦ ꯑꯁꯤ ꯄꯥꯡꯊꯣꯛꯆꯕꯅꯤ꯫ ꯇꯣꯉꯥꯟ ꯇꯣꯉꯥꯟꯕ ꯑꯣꯔꯒꯅꯥꯏꯖꯦꯁꯟꯁꯤꯡꯅ ꯁꯤꯟꯗꯨꯅ ꯉꯁꯤ ꯃꯥꯄꯜꯂꯛ ꯁꯨꯕ International Day of Non Violenceꯀꯤ ꯊꯧꯔꯝ ꯑꯣꯜ ꯑꯦꯁꯦꯝꯕ꯭ꯂꯤ ꯔꯣꯗꯇ ꯂꯩꯕ ꯃꯅꯤꯄꯨꯔ ꯍꯤꯟꯗꯤ ꯄꯔꯤꯁꯠꯀꯤ ꯍꯣꯜꯗ ꯄꯥꯡꯊꯣꯛꯈ꯭ꯔꯦ꯫ ꯃꯍꯥꯠꯃꯥ ꯒꯥꯟꯙꯤꯅ ꯄꯣꯛꯈꯤꯕ ꯅꯨꯃꯤꯠ ꯑꯣꯛꯇꯣꯕꯔ 2ꯕꯨ ꯅꯤꯡꯁꯤꯡꯗꯨꯅ ꯆꯍꯤ ꯈꯨꯗꯤꯡꯒꯤ ꯍꯥꯏꯔꯤꯕ ꯊꯧꯔꯝ ꯑꯁꯤ ꯌꯨꯅꯥꯏꯇꯦꯗ ꯅꯦꯁꯟ ꯖꯦꯅꯔꯦꯜ ꯑꯦꯁꯦꯝꯕ꯭ꯂꯤꯅꯁꯨ ꯄꯥꯡꯊꯣꯛꯇꯨꯅ ꯂꯥꯛꯂꯤ꯫ ꯉꯁꯤꯒꯤ ꯊꯧꯔꯝ ꯑꯗꯨꯗ ꯅꯦꯁꯅꯦꯜ ꯌꯨꯊ ꯄ꯭ꯔꯣꯖꯦꯛꯠ ꯅ꯭ꯌꯨ ꯗꯦꯜꯂꯤꯒꯤ ꯗꯥꯏꯔꯦꯛꯇꯔ ꯗꯣꯛꯇꯔ S.N. ꯁꯨꯕꯥ ꯔꯥꯎ, ꯏꯃꯤꯅꯦꯟꯠ ꯒꯥꯟꯙꯤꯌꯥꯟ ꯄꯗꯃꯁ꯭ꯔꯤ R.K. ꯖꯜꯖꯤꯠ, Senior Citizen for Society ꯃꯅꯤꯄꯨꯔꯒꯤ ꯚꯥꯏꯁ ꯄ꯭ꯔꯁꯤꯗꯦꯟꯠ R.V. ꯃꯤꯡꯊꯤꯡ, ꯃꯅꯤꯄꯨꯔ ꯁ꯭ꯇꯦꯠ ꯋꯨꯃꯦꯟ ꯀꯃꯤꯁꯟꯒꯤ ꯍꯥꯟꯅꯒꯤ ꯆꯦꯌꯔꯄꯔꯁꯟ Ch. ꯖꯥꯃꯤꯅꯤ ꯑꯃꯗꯤ ꯉꯁꯤꯒꯤ ꯊꯧꯔꯝ ꯑꯁꯤꯒꯤ ꯁꯤꯜꯂꯤꯕ ꯑꯣꯔꯒꯅꯥꯏꯖꯤꯡ ꯀꯃꯤꯇꯤꯒꯤ ꯄ꯭ꯔꯁꯤꯗꯦꯟꯠ ꯄ꯭ꯔꯣꯐꯦꯁꯔ L. Sadananda ꯁꯤꯡꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯉꯁꯤ ꯄꯥꯡꯊꯣꯛꯂꯤꯕ ꯊꯧꯔꯝ ꯑꯗꯨꯒ ꯃꯔꯤ ꯂꯩꯅꯅ ꯅꯦꯁꯅꯦꯜ ꯌꯨꯊ ꯑꯣꯔꯒꯅꯥꯏꯖꯦꯁꯟꯒꯤ ꯐꯥꯎꯟꯗꯔ ꯀꯟꯚꯦꯅꯔ Th. ꯕꯁꯟꯇꯅ ꯐꯣꯡꯗꯣꯛꯈꯤꯕꯗ, ꯍꯥꯏꯔꯤꯕ ꯊꯧꯔꯝ ꯑꯁꯤ ꯃꯥꯂꯦꯝꯗ ꯍꯧꯈꯤꯕ ꯆꯍꯤ 2007ꯀꯤ ꯖꯨꯟ 15ꯗ ꯑꯣꯛꯇꯣꯕꯔ 2ꯕꯨ International Day of Non Violence ꯅꯨꯃꯤꯠꯅꯤ ꯍꯥꯏꯅ ꯍꯧꯗꯣꯛꯈꯤ ꯍꯥꯏꯔꯤ꯫ ꯑꯣꯏꯍꯟꯅꯤꯡꯗꯕ, ꯊꯣꯛꯍꯟꯅꯤꯡꯗꯕ ꯊꯧꯗꯣꯛ ꯃꯌꯥꯝ ꯑꯃ ꯑꯩꯈꯣꯏ ꯃꯤꯑꯣꯏꯕꯅ, ꯑꯩꯈꯣꯏ ꯏꯁꯥꯅ ꯈꯪꯅ ꯈꯪꯅ ꯆꯪꯁꯤꯜꯂꯤ꯫ ꯃꯁꯤꯕꯨ ꯑꯩꯈꯣꯏꯅ ꯈꯔ ꯃꯈꯩꯗ ꯑꯣꯏꯔꯕꯁꯨ ꯒꯥꯟꯙꯤꯖꯤꯒꯤ ꯋꯥꯈꯜꯂꯣꯟ ꯑꯁꯦ ꯃꯤꯌꯥꯝꯗ ꯄꯥꯛ ꯁꯟꯅ ꯁꯟꯗꯣꯛꯇꯨꯅ ꯅꯟ ꯚꯥꯏꯂꯦꯟꯁꯀꯤ ꯑꯣꯏꯕ ꯂꯝꯕꯤꯁꯤꯗ ꯆꯠꯃꯤꯟꯅꯔꯒꯗꯤ ꯇꯪꯗꯨ ꯂꯩꯇꯥꯕ ꯁꯣꯁꯥꯏꯇꯤ ꯑꯃ ꯄ꯭ꯔꯤꯊꯤꯕꯤꯗ ꯅꯠꯇ꯭ꯔꯒ ꯚꯥꯔꯠꯇ ꯅꯠꯇ꯭ꯔꯒ ꯃꯅꯤꯄꯨꯔꯗ ꯑꯣꯏꯔꯛꯄ ꯉꯝꯕꯗ ꯁꯔꯨꯛ ꯈꯔꯇ ꯑꯣꯏꯔꯕꯁꯨ ꯃꯇꯦꯡ ꯄꯥꯡꯕ ꯌꯥꯏ ꯈꯟꯖꯕꯒ ꯂꯣꯏꯅꯅ ꯑꯁꯤꯒꯨꯝꯕ ꯊꯧꯔꯝ ꯑꯁꯤ ꯄꯥꯡꯊꯣꯛꯆꯕꯅꯤ꯫ Manipur State Power Distribution Company Limited, MSPDCLꯅ ꯃꯤꯌꯥꯝꯗ ꯃꯩ ꯅꯤꯡꯊꯤꯅ ꯐꯪꯍꯟꯅꯕ ꯑꯃꯗꯤ ꯏꯝꯐꯥꯜ ꯁꯤꯇꯤ ꯌꯥꯎꯅ ꯃꯁꯤꯒꯤ ꯑꯀꯣꯏꯕꯗ ꯃꯁꯛ ꯐꯖꯍꯟꯅꯕꯒꯤ ꯄꯥꯟꯗꯝꯗ ꯂꯧꯈꯠꯂꯛꯂꯤꯕ ꯈꯣꯡꯊꯥꯡꯒꯤ ꯃꯅꯨꯡ ꯆꯟꯅ MSPDCLꯒꯤ IED 2ꯅ ꯀꯣꯟꯕ ꯃꯐꯝꯁꯤꯡꯗ ꯍꯥꯟꯅꯒꯤ ꯑꯔꯤꯕ ꯄꯣꯜꯁꯤꯡ ꯂꯧꯊꯣꯛꯂꯒ ꯑꯅꯧꯕ ꯄꯣꯜꯁꯤꯡꯗ AV cable line ꯇꯤꯡꯂꯤꯕ ꯑꯁꯤꯗꯒꯤ ꯃꯩ ꯄꯤꯕꯒꯤ ꯊꯕꯛ ꯆꯠꯊꯔꯛꯂꯤ꯫ ꯍꯌꯦꯡꯗꯒꯤ ꯍꯧꯅ ꯀꯩꯁꯥꯝꯄꯥꯠꯇꯒꯤ ꯇꯤꯗꯤꯝ ꯂꯝꯕꯤꯗ ꯂꯤꯇꯜ ꯐ꯭ꯂꯥꯋꯔ ꯁ꯭ꯀꯨꯜ ꯃꯅꯥꯛ, ꯀꯩꯁꯥꯝꯄꯥꯠꯇꯒꯤ ꯑꯣꯔꯤꯌꯦꯟꯇꯦꯜ ꯀꯣꯂꯦꯖ ꯐꯥꯎꯕꯒꯤ ꯃꯅꯨꯡꯗ ꯂꯩꯔꯤꯕ ꯑꯔꯤꯕ ꯏꯂꯦꯛꯇ꯭ꯔꯤꯛ ꯄꯣꯜꯁꯤꯡ ꯍꯌꯦꯡ ꯑꯣꯛꯇꯣꯕꯔꯒꯤ ꯇꯥꯡ 3ꯗꯒꯤ ꯂꯧꯊꯣꯛꯂꯒꯅꯤ꯫ ꯄꯣꯜꯁꯤꯡ ꯑꯁꯤꯗ ꯄꯨꯜꯂꯤꯕ ꯇꯣꯉꯥꯟ ꯇꯣꯉꯥꯟꯕ ꯃꯈꯜꯒꯤ ꯀꯦꯕꯜ ꯋꯥꯌꯔꯁꯤꯡꯁꯤ ꯑꯣꯛꯇꯣꯕꯔꯒꯤ ꯇꯥꯡ 2 ꯐꯥꯎꯕꯒꯤ ꯃꯅꯨꯡꯗ ꯂꯧꯊꯣꯛꯅꯕ IED 2ꯒꯤ ꯗꯤꯄ꯭ꯌꯨꯇꯤ ꯖꯦꯅꯔꯦꯜ ꯃꯦꯅꯦꯖꯔ ꯑꯣ ꯀ꯭ꯔꯥꯇꯤꯛꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯀꯩꯁꯥꯝꯄꯥꯠ ꯃꯨꯇꯨꯝ ꯂꯩꯔꯛ, ꯀꯥꯡꯉꯕꯝ ꯂꯩꯀꯥꯏ, ꯋꯥꯍꯦꯡꯕꯝ ꯂꯩꯀꯥꯏ, ꯊꯤꯌꯥꯝ ꯂꯩꯀꯥꯏ ꯑꯃꯗꯤ ꯂꯩꯃꯖꯝ ꯂꯩꯀꯥꯏꯅꯆꯤꯡꯕꯗ ꯂꯩꯔꯤꯕ ꯃꯤꯑꯣꯏꯁꯤꯡꯅ ꯃꯅꯥꯛ ꯅꯛꯄ AV ꯀꯦꯕꯜꯁꯤꯡꯗꯒꯤ ꯃꯩ ꯂꯧꯕꯤꯌꯨ ꯍꯥꯏꯔꯤ꯫ ꯑꯃꯔꯣꯝꯗ IED 1ꯒꯤ ꯃꯅꯨꯡ ꯆꯜꯂꯤꯕ ꯀꯩꯁꯥꯝꯄꯥꯠꯇꯒꯤ ꯍꯧꯔꯒ ꯇꯤꯗꯤꯝ ꯂꯝꯕꯤꯒꯤ ꯃꯃꯥꯡ ꯊꯪꯕ ꯁꯔꯨꯛꯇ ꯂꯩꯔꯤꯕ ꯍꯥꯟꯅꯒꯤ ꯏꯂꯦꯛꯇ꯭ꯔꯤꯛ ꯄꯣꯜꯁꯤꯡ ꯑꯁꯤꯁꯨ ꯍꯌꯦꯡ ꯑꯣꯛꯇꯣꯕꯔꯒꯤ ꯇꯥꯡ 3ꯗꯒꯤ ꯍꯧꯅ ꯂꯧꯊꯣꯛꯄ ꯍꯧꯔꯒꯅꯤ꯫ ꯄꯣꯜꯁꯤꯡ ꯑꯁꯤꯗ ꯄꯨꯜꯂꯤꯕ ꯃꯈꯜ ꯈꯨꯗꯤꯡꯃꯛꯀꯤ ꯀꯦꯕꯜ ꯋꯥꯌꯔꯁꯤꯡ ꯃꯁꯥ ꯃꯁꯥꯅ ꯂꯧꯊꯣꯛꯅꯕ IED 1ꯒꯤ ꯗꯤꯄ꯭ꯌꯨꯇꯤ ꯖꯦꯅꯔꯦꯜ ꯃꯦꯅꯦꯖꯔ ꯇꯤ ꯏꯕꯣꯆꯧꯕꯅ ꯈꯪꯍꯜꯂꯛꯂꯤ꯫ ꯃꯣꯏꯔꯥꯡ ꯕꯟꯅ ꯃꯔꯝ ꯑꯣꯏꯗꯨꯅ ꯂꯝꯕꯤ ꯆꯠꯊꯣꯛ ꯆꯠꯁꯤꯟ ꯌꯥꯗꯕꯗꯒꯤ ꯂꯣꯛꯇꯥꯛ ꯄꯥꯠꯇ ꯏꯁꯤꯡ ꯂꯝꯕꯤꯗ ꯑꯣꯏꯅ ꯃꯤꯌꯥꯝꯅ ꯆꯠꯊꯣꯛ ꯆꯠꯁꯤꯟ ꯇꯧꯗꯨꯅ ꯂꯂꯣꯟ ꯏꯇꯤꯛ ꯑꯃꯗꯤ ꯆꯥꯅ ꯊꯛꯅꯕꯒꯤ ꯄꯣꯠꯂꯝꯁꯤꯡ ꯄꯨꯕ ꯍꯧꯔꯦ ꯍꯥꯏꯅ All Manipur Thang Ga People Welfare Associationꯅ ꯈꯪꯍꯜꯂꯛꯂꯤ꯫ ꯍꯧꯖꯤꯛ ꯍꯧꯖꯤꯛ ꯆꯤꯉꯥ ꯑꯃꯗꯤ ꯃꯣꯏꯔꯥꯡꯈꯣꯝ ꯋꯥꯇꯔ ꯁꯄ꯭ꯂꯥꯏ ꯁ꯭ꯀꯤꯝꯅ ꯀꯣꯟꯕ ꯃꯐꯝꯁꯤꯡꯗ ꯄꯥꯏꯞ ꯂꯥꯏꯟ ꯁꯦꯝꯗꯣꯛ ꯁꯦꯝꯖꯤꯟ ꯇꯧꯕꯒꯤ ꯊꯕꯛ ꯀꯟꯅ ꯆꯠꯊꯔꯤꯕ ꯃꯔꯝꯅ ꯁ꯭ꯀꯤꯝ ꯑꯁꯤꯒꯤ ꯃꯈꯥꯗ ꯏꯁꯤꯡ ꯁꯤꯖꯤꯟꯅꯔꯤꯕ ꯀꯟꯖꯨꯃꯔꯁꯤꯡꯅ ꯃꯁꯥ ꯃꯁꯥꯒꯤ ꯀꯅꯦꯛꯁꯟꯁꯤꯡꯗ ꯑꯌꯨ ꯑꯔꯥꯛ ꯑꯇꯦꯛ ꯑꯀꯥꯏ ꯂꯩꯔꯕꯗꯤ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯠꯇ ꯄꯥꯎ ꯄꯤꯕꯤꯌꯨ ꯍꯥꯏꯅ ꯋꯥꯇꯔ ꯁꯄ꯭ꯂꯥꯏ ꯄ꯭ꯔꯣꯖꯦꯛꯠ ꯀꯟꯁꯇ꯭ꯔꯛꯁꯟ ꯗꯤꯕꯤꯖꯟꯒꯤ ꯑꯦꯛꯖꯤꯀ꯭ꯌꯨꯇꯤꯚ ꯏꯟꯖꯤꯅꯤꯌꯥꯔꯒꯤ ꯆꯦꯔꯣꯜ ꯑꯃꯅ ꯍꯥꯏꯔꯤ꯫ ꯒꯚꯔꯟꯃꯦꯟꯠꯀꯤ ꯊꯕꯛ ꯑꯃ ꯇꯧꯗ꯭ꯔꯒꯁꯨ ꯆꯦꯡꯒꯨꯝ ꯊꯥꯕ ꯈꯛꯇꯗꯒꯤ ꯃꯔꯝꯗꯝ ꯂꯦꯞꯆꯕ ꯉꯝꯕ ꯍꯤ ꯌꯥꯏ ꯃꯁꯔꯨꯝ ꯐꯥꯔꯝ ꯇꯧꯗꯨꯅ ꯃꯥꯏ ꯄꯥꯛꯂꯕ ꯂꯧꯃꯤ ꯑꯃ ꯅꯤꯉꯣꯝꯕꯝ ꯏꯕꯣꯝꯆꯥꯅ ꯑꯣꯏꯕ ꯉꯝꯂꯦ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯕꯥꯁꯤꯈꯣꯡ ꯀꯤꯠꯅꯥ ꯄꯅꯨꯡꯗ ꯂꯩꯔꯤꯕ ꯏꯕꯣꯝꯆꯥꯅ ꯆꯦꯡꯒꯨꯝ ꯊꯥꯕꯒꯤ ꯊꯕꯛ ꯆꯠꯊꯔꯛꯄ ꯆꯍꯤ 20 ꯃꯄꯨꯡ ꯐꯥꯔꯛꯂꯦ꯫ ꯄ꯭ꯔꯣꯒ꯭ꯔꯦꯁꯤꯚ ꯃꯁꯔꯨꯝ ꯒ꯭ꯔꯣꯋꯔ ꯑꯃ ꯑꯣꯏꯅ ꯃꯁꯥꯒꯤ ꯃꯌꯨꯝꯗ ꯆꯦꯡꯒꯨꯝ ꯃꯔꯨ ꯄꯨꯊꯣꯛꯆꯗꯨꯅ ꯆꯦꯡꯒꯨꯝ ꯊꯥꯗꯨꯅ ꯅꯣꯡꯃꯗ ꯑꯣꯏꯁꯇꯔ ꯃꯁꯔꯨꯝ ꯀꯤꯂꯣꯒ꯭ꯔꯥꯝ 100ꯗꯒꯤ ꯇꯥꯗꯅ ꯂꯣꯀꯦꯜ ꯃꯥꯔꯀꯦꯠꯇ ꯊꯥꯔꯤ꯫ ꯍꯤꯃꯥꯆꯜ ꯄ꯭ꯔꯗꯦꯁꯀꯤ ꯁꯣꯂꯥꯟꯗ ꯂꯩꯕ DMRꯅ ꯃꯍꯥꯛꯀꯤ ꯍꯣꯠꯅꯖꯃꯟ ꯃꯁꯛ ꯈꯪꯗꯨꯅ 2012ꯗ ꯄ꯭ꯔꯣꯒ꯭ꯔꯦꯁꯤꯚ ꯃꯁꯔꯨꯝ ꯒ꯭ꯔꯣꯋꯔ ꯑꯦꯋꯥꯔꯗ ꯄꯤꯗꯨꯅ ꯏꯀꯥꯏ ꯈꯨꯝꯅꯕ ꯎꯠꯈ꯭ꯔꯕ ꯏꯕꯣꯝꯆꯥ ꯍꯤ ꯌꯥꯏ ꯃꯁꯔꯨꯝ ꯐꯥꯔꯝꯅ ꯅꯣꯡꯃꯒꯤ ꯑꯣꯏꯅ ꯃꯤ 10ꯔꯣꯝꯗꯁꯨ ꯊꯕꯛ ꯄꯤꯕꯒ ꯂꯣꯏꯅꯅ ꯂꯂꯣꯟꯕꯤ ꯇꯔꯦꯠ ꯅꯤꯄꯥꯟꯅ ꯅꯨꯃꯤꯠ ꯈꯨꯗꯤꯡꯒꯤ ꯆꯦꯡꯒꯨꯝ ꯍꯣꯜꯁꯦꯜꯗ ꯀꯤꯂꯣꯗ ꯂꯨꯄꯥ 100 100ꯗ ꯌꯣꯜꯂꯤ꯫ ꯍꯧꯖꯤꯛ ꯍꯧꯖꯤꯛ ꯗꯦꯜꯂꯤꯗ ꯀꯤꯂꯣ ꯑꯃꯗ ꯂꯨꯄꯥ 350ꯗ ꯌꯣꯜꯂꯤꯕ ꯑꯁꯤꯒꯤ ꯌꯦꯡꯂꯨꯔꯒ ꯂꯥꯛꯀꯗꯧꯔꯤꯕ ꯆꯍꯤ 2016-17ꯇꯒꯤꯗꯤ ꯆꯦꯡꯒꯨꯝ ꯇꯣꯟ 100 ꯅꯣꯡꯃꯗ ꯄꯨꯊꯣꯛꯇꯨꯅ ꯃꯅꯤꯄꯨꯔꯒꯤ ꯃꯄꯥꯟ ꯂꯝꯗ ꯌꯣꯟꯅꯕ ꯄꯥꯟꯗꯝ ꯊꯝꯂꯤ꯫ ꯃꯁꯤꯒꯤ ꯃꯊꯛꯇ ꯂꯣꯀꯦꯜ ꯃꯥꯔꯀꯦꯠꯇ ꯌꯣꯟꯅꯕ ꯅꯣꯡꯃꯗ ꯆꯦꯡꯒꯨꯝ ꯇꯣꯟ 25 ꯌꯧꯅ ꯄꯨꯊꯣꯛꯅꯕꯁꯨ ꯄꯥꯟꯗꯝ ꯊꯝꯂꯤ꯫ ꯅꯤꯉꯣꯝꯕꯝ ꯏꯕꯣꯝꯆꯥꯅ ꯃꯅꯤꯄꯨꯔꯗ ꯑꯍꯥꯟꯕ ꯑꯣꯏꯅ ꯆꯦꯡꯒꯨꯝ ꯊꯥꯕꯗ ꯁꯤꯖꯤꯟꯅꯔꯤꯕ ꯆꯔꯨ ꯇꯤꯡꯕꯒꯤ ꯃꯍꯨꯠꯇ ꯏꯁꯤꯡꯒꯤ ꯃꯅꯤꯜꯅ ꯆꯔꯨꯕꯨ ꯄꯠꯊꯍꯟꯕꯒꯤ ꯊꯕꯛ ꯄ꯭ꯔꯦꯁꯇꯨꯔꯥꯏꯖꯦꯁꯟ ꯆꯦꯝꯕꯔ ꯁꯤꯖꯤꯟꯅꯕꯁꯨ ꯍꯧꯔꯤ꯫ ꯄꯣꯠ ꯄꯨꯊꯣꯛꯄꯁꯤꯗꯤ ꯂꯣꯀꯦꯜ ꯀꯟꯖꯨꯝꯁꯟꯗ ꯑꯗꯨꯝ ꯀꯟꯖꯨꯝ ꯇꯧꯅꯦꯅ ꯈꯜꯂꯦ꯫ ꯑꯗꯣ ꯃꯄꯥꯟꯒꯤꯁꯦ ꯑꯩꯈꯣꯏꯅ ꯄ꯭ꯔꯣꯁꯦꯁꯤꯡꯒꯤ ꯌꯨꯅꯤꯠ ꯍꯥꯞꯄ ꯇꯦꯛꯅꯣꯂꯣꯖꯤꯕꯨꯗꯤ ꯂꯣꯏꯅꯕ ꯄ꯭ꯔꯤꯄꯦꯌꯔ ꯇꯧꯔꯦ꯫ ꯑꯗ ꯍꯧꯖꯤꯛꯀꯤ ꯑꯩꯈꯣꯏ ꯄ꯭ꯔꯗꯛꯁꯟꯁꯤꯅꯗꯤ ꯃꯄꯥꯟ ꯊꯥꯕꯗꯤ ꯀꯣꯟꯅꯗꯕ꯫ ꯑꯗꯨꯅ ꯇꯣꯟ 100ꯒꯤ ꯌꯨꯅꯤꯠ ꯑꯃ ꯑꯦꯛꯁꯄꯥꯟ ꯇꯧꯒꯦꯅ ꯍꯧꯖꯤꯛ ꯄ꯭ꯔꯤꯄꯦꯔꯦꯁꯟ ꯌꯥꯝ ꯀꯟꯅ ꯇꯧꯔꯤ꯫ ꯃꯁꯤꯗ ꯆꯪꯉꯤꯁꯦ ꯃꯦꯟ ꯑꯣꯏꯅ ꯃꯔꯨ ꯍꯥꯏꯔꯒꯁꯨ ꯐꯧꯅ ꯑꯌꯥꯝꯕ ꯁꯥꯔꯦ ꯑꯩꯈꯣꯏ ꯁꯤꯗ, ꯀꯦꯃꯤꯀꯦꯜ ꯈꯔ ꯅꯠꯇꯅ꯫ ꯑꯗꯒꯤ ꯊꯥꯕꯗ ꯃꯦꯟ ꯑꯣꯏꯅ ꯆꯪꯉꯤꯁꯤ ꯆꯔꯨ ꯈꯛꯇꯅꯦ, ꯑꯇꯩ ꯀꯩꯝꯇ ꯌꯥꯎꯗ꯭ꯔꯦ꯫ ꯑꯗꯨꯒ ꯑꯇꯩ ꯑꯇꯩ ꯄ꯭ꯂꯥꯁꯇꯤꯛꯀꯨꯝꯕ ꯀꯔꯤꯒꯨꯝꯕ꯫ ꯑꯗꯨꯅ ꯑꯩꯈꯣꯏꯅ ꯇꯣꯇꯦꯜ ꯀꯣꯁ ꯑꯣꯐ ꯄ꯭ꯔꯗꯛꯁꯟꯁꯤꯗ ꯑꯦꯔꯥꯎꯟ 15 ꯇꯨ 20%ꯒꯨꯝꯕꯁꯤꯗꯅꯤ ꯃꯄꯥꯟꯗꯒꯤ ꯂꯧꯔꯤꯁꯦ ꯑꯩꯈꯣꯏꯅ, ꯄ꯭ꯂꯥꯁꯇꯤꯛꯀꯨꯝꯕ ꯀꯦꯃꯤꯀꯦꯜꯒꯨꯝꯕ ꯈꯔ ꯈꯛꯇ ꯅꯠꯇꯅ꯫ ꯑꯇꯩꯁꯤꯡꯁꯤꯗꯤ ꯂꯣꯏꯅꯃꯛ ꯂꯣꯀꯦꯜꯗꯒꯤ ꯊꯣꯛꯄ ꯔꯣ ꯃꯦꯇꯔꯤꯌꯦꯜ ꯉꯥꯛꯇꯅꯤꯅ ꯑꯩꯈꯣꯏꯅ ꯃꯄꯥꯟꯗ ꯈꯔ ꯈꯛꯇꯪ ꯌꯣꯜꯂꯒꯁꯨ ꯄꯩꯁꯥꯁꯦ ꯑꯌꯣꯟꯕ ꯈꯔꯗꯣ ꯑꯩꯈꯣꯏ ꯁ꯭ꯇꯦꯠꯁꯤꯗ ꯂꯣꯏ ꯄꯨꯂꯞ ꯑꯣꯏꯅ ꯇꯨꯡꯒꯗꯕ, ꯀꯩꯅꯣ, ꯆꯦꯡꯒꯨꯝꯒꯤꯗꯤ ꯑꯗꯨꯒꯨꯝꯕꯅꯤ ꯍꯥꯏꯇꯥꯔꯦ ꯍꯧꯖꯤꯛ ꯍꯧꯖꯤꯛ ꯂꯩꯔꯤꯕ ꯃꯑꯣꯡꯁꯤꯗ꯫ ꯕꯥꯁꯤꯈꯣꯡ ꯀꯤꯇꯅꯥꯄꯅꯨꯡꯗ ꯂꯩꯔꯤꯕ ꯍꯤꯌꯥꯏ ꯃꯁꯔꯨꯝ ꯐꯥꯔꯝ ꯑꯁꯤꯗ ꯂꯤꯁꯥꯡ ꯁꯤꯠꯅ ꯆꯍꯤ ꯀꯌꯥꯒꯤ ꯃꯃꯥꯡꯗꯒꯤ ꯐꯥꯔꯝ ꯑꯁꯤꯒꯤ ꯃꯔꯨꯑꯣꯏꯕ ꯊꯧꯗꯥꯡ ꯂꯧꯗꯨꯅ ꯂꯥꯛꯂꯤꯕ ꯅꯤꯉꯣꯝꯕꯝ ꯏꯕꯣꯝꯆꯥꯅ ꯑꯣꯏꯁꯇꯔ ꯃꯁꯔꯨꯝ ꯑꯁꯤꯕꯨ ꯍꯥꯏꯔꯤꯕ ꯐꯥꯔꯝ ꯑꯁꯤꯗ ꯆꯍꯤ ꯀꯌꯥꯒꯤ ꯃꯃꯥꯡꯗꯒꯤ ꯄꯨꯊꯣꯛꯇꯨꯅ ꯃꯁꯥꯒꯤ ꯑꯣꯏꯕ ꯁꯦꯟꯗꯥꯟ ꯂꯝꯕꯤ ꯑꯃ ꯉꯁꯤ ꯐꯥꯎꯕ ꯇꯥꯟꯗꯨꯅ ꯂꯥꯛꯂꯤ꯫ ꯃꯔꯨꯑꯣꯏꯅ ꯍꯥꯏꯔꯤꯕ ꯅꯤꯉꯣꯝꯕꯝ ꯏꯕꯣꯝꯆꯥ ꯑꯁꯤ ꯆꯦꯡꯒꯨꯝ ꯄꯨꯊꯣꯛꯄꯗ ꯑꯗꯨꯒꯨꯝꯂꯕ ꯄ꯭ꯔꯣꯒ꯭ꯔꯦꯁꯤꯞ ꯐꯥꯔꯃꯔ, ꯃꯁꯥꯒꯤ ꯃꯔꯣꯝꯗꯣꯝ ꯂꯦꯞꯆꯔꯕ ꯉꯝꯃꯕ ꯑꯗꯨꯒꯨꯝꯂꯕ ꯁꯔꯀꯥꯔꯒꯤ ꯊꯕꯛ ꯇꯧꯗ꯭ꯔꯒꯁꯨ, ꯋꯥꯏꯠ ꯀꯣꯂꯔ ꯖꯣꯕ ꯊꯕꯛ ꯇꯧꯗ꯭ꯔꯒꯁꯨ ꯆꯦꯡꯒꯨꯝ ꯊꯥꯕꯁꯤꯗꯅ ꯃꯍꯥꯛꯀꯤ ꯁꯦꯟꯗꯥꯟ ꯂꯝꯕꯤ ꯑꯣꯏꯗꯨꯅ ꯃꯥꯏ ꯄꯥꯛꯂꯕ ꯂꯧꯃꯤ ꯑꯃ ꯍꯥꯏꯕꯗꯨ ꯍꯧꯖꯤꯛꯃꯛ ꯑꯣꯏꯕ ꯉꯝꯂꯦ꯫ ꯑꯩꯒꯤ ꯅꯥꯛ ꯌꯦꯠꯇ ꯆꯣꯡꯂꯤꯕ ꯑꯩꯈꯣꯏꯒꯤ ꯆꯦꯡꯒꯨꯝꯁꯤꯡ ꯑꯁꯤꯗꯒꯤ ꯃꯍꯥꯛꯀꯤ ꯁꯦꯟꯗꯥꯟ ꯂꯝꯕꯤ ꯑꯗꯨꯛꯀꯤ ꯃꯇꯤꯛ ꯂꯥꯛꯄ ꯃꯔꯝꯅ ꯃꯍꯥꯛꯀꯤ ꯁꯦꯟꯗꯥꯟ ꯂꯝꯕꯤꯁꯤ ꯍꯦꯟꯅ ꯄꯩꯁꯥ ꯂꯦꯝꯃꯦ ꯍꯥꯏꯕ ꯑꯃ ꯌꯥꯏ꯫ ꯀꯦꯃꯦꯔꯥ ꯄꯥꯔꯁꯟ ꯑꯖꯤꯠꯀ ꯂꯣꯏꯅꯅ ꯄꯥꯎꯗꯝꯖꯔꯤꯕ ꯅꯣꯔꯦꯟ ꯅꯤꯉꯣꯝꯕꯝ, ISTV news. ꯈꯥꯕꯩꯁꯣꯏ ꯁꯥꯕ ꯂꯩꯀꯥꯏꯗ ꯉꯔꯥꯡ ꯅꯨꯃꯤꯗꯥꯡ ꯋꯥꯏꯔꯝ ꯆꯦꯛꯀꯤ ꯃꯤꯁꯇ꯭ꯔꯤ ꯑꯣꯏꯕ MD ꯑꯃꯨ ꯈꯥꯟ, ꯆꯍꯤ 27, ꯑꯄꯣꯛꯄ MD ꯍꯅꯤꯐꯥ ꯀꯧꯕ ꯈꯥꯕꯩꯁꯣꯏ ꯁꯥꯕ ꯂꯩꯀꯥꯏꯗꯒꯤ ꯃꯤꯑꯣꯏ ꯑꯃ ꯅꯣꯡꯃꯩꯅ ꯀꯥꯞꯇꯨꯅ ꯍꯥꯠꯈꯤꯕꯗ ꯆꯦꯟꯅꯕꯅꯤ ꯍꯥꯏꯕ ꯃꯤꯑꯣꯏ ꯑꯃꯒꯤ ꯌꯨꯝ ꯃꯩ ꯊꯥꯈ꯭ꯔꯕ ꯃꯇꯨꯡꯗ ꯃꯤꯍꯥꯠ ꯑꯁꯤꯒꯤ ꯃꯇꯥꯡꯗ JAC ꯁꯦꯝꯈ꯭ꯔꯦ꯫ ꯊꯧꯗꯣꯛ ꯑꯁꯤꯗ ꯆꯦꯟꯅꯕꯅꯤ ꯍꯥꯏꯕ ꯃꯤꯑꯣꯏ ꯈꯥꯕꯩꯁꯣꯏ ꯁꯥꯕ ꯂꯩꯀꯥꯏꯗꯒꯤ MD Siraj ꯄꯨꯂꯤꯁꯇ ꯆꯪꯖꯈ꯭ꯔꯦ ꯍꯥꯏꯔꯤ꯫ JACꯒꯤ ꯀꯟꯚꯦꯅꯔꯅ ꯐꯣꯡꯗꯣꯔꯛꯄꯗ, ꯃꯤꯍꯥꯠꯄ ꯃꯤꯑꯣꯏ ꯃꯇꯤꯛ ꯆꯥꯕ ꯗꯟꯗꯤ ꯄꯤꯕꯒ ꯂꯣꯏꯅꯅ ꯂꯩꯈꯤꯗ꯭ꯔꯕ ꯃꯤꯑꯣꯏ ꯑꯗꯨꯒꯤ ꯏꯃꯨꯡ ꯃꯅꯨꯡꯒꯤ ꯑꯋꯥ ꯑꯅꯥ ꯇꯥꯍꯧꯔꯕꯁꯤꯡꯗ ꯁꯔꯀꯥꯔꯅ ꯃꯤꯠꯌꯦꯡ ꯆꯪꯒꯗꯕꯅꯤ ꯍꯥꯏꯈꯤ꯫ ꯃꯔꯥꯜ ꯂꯩꯔꯕ ꯃꯤ ꯑꯁꯤꯒꯤꯗꯃꯛꯇꯗꯤ ꯁꯨꯡꯁꯣꯏ ꯁꯣꯏꯗꯅ ꯃꯅꯤꯄꯨꯔ ꯒꯚꯔꯟꯃꯦꯟꯠꯀꯤ ꯁꯥꯏꯠꯇꯒꯤꯁꯨ ꯑꯍꯛꯄ ꯆꯩꯔꯥꯛ ꯄꯤꯍꯟꯅꯤꯡꯉꯤ꯫ ꯀꯦꯄꯤꯇꯦꯜ ꯄꯅꯤꯁꯃꯦꯟꯠ ꯄꯤꯕ ꯍꯥꯏꯅ ꯍꯥꯏꯕꯁꯦ ꯃꯁꯤ ꯑꯩꯈꯣꯏ ꯃꯌꯥꯝꯒꯤ ꯑꯄꯥꯝꯕꯅꯤ꯫ ꯑꯗꯨꯒ ꯂꯣꯏꯅ ꯂꯣꯏꯅꯅ ꯃꯥꯒꯤꯗꯃꯛꯇ ꯕꯦꯜ ꯂꯧꯅꯅꯕꯒꯤ ꯎꯀꯤꯜ ꯀꯅꯥꯒꯨꯝꯕ ꯂꯦꯞꯄꯛꯄ ꯇꯥꯔꯒꯗꯤ ꯃꯗꯨ ꯑꯩꯈꯣꯏ ꯕꯣꯏꯀꯣꯠ ꯇꯧꯒꯅꯤ꯫ ꯑꯗꯨꯒ ꯃꯈꯥ ꯇꯥꯕ ꯈꯣꯡꯖꯪ ꯈꯨꯗꯤꯡꯃꯛ ꯃꯅꯤꯄꯨꯔ ꯃꯤꯌꯥꯝꯒꯤ ꯂꯩꯕ ꯇꯣꯉꯥꯟ ꯇꯣꯉꯥꯟꯕ ꯂꯨꯞ ꯀꯌꯥꯒ ꯇꯥꯟꯅꯔꯒ ꯀꯔꯝꯕ ꯃꯑꯣꯡꯗ ꯑꯩꯈꯣꯏ ꯈꯣꯡꯖꯪ ꯆꯪꯁꯤꯟꯁꯤꯒꯦ ꯍꯥꯏꯕꯁꯤ ꯑꯩꯈꯣꯏ JACꯒ ꯇꯥꯟꯅ ꯇꯥꯟꯅꯔꯒ ꯑꯗꯨꯃꯥꯏꯅ ꯇꯧꯔꯒ ꯃꯤꯌꯥꯝꯒꯤ ꯈꯣꯡꯖꯪ ꯆꯪꯁꯤꯟꯅꯕꯒꯤꯗ ꯑꯩꯈꯣꯏ ꯁꯦꯝ ꯁꯥꯖꯔꯤ꯫ ꯁ꯭ꯋꯥꯆ ꯚꯥꯔꯠ ꯃꯤꯁꯟꯒꯤ ꯃꯈꯥꯗ ꯅꯦꯁꯅꯦꯜ ꯁꯦꯅꯤꯇꯦꯁꯟ ꯀꯦꯝꯄꯦꯟꯒꯤ ꯁꯔꯨꯛ ꯑꯃ ꯑꯣꯏꯅ ꯀꯥꯡꯄꯣꯛꯄꯤ PHEDꯅ ꯀꯥꯡꯄꯣꯛꯄꯤ ADC complex ꯁꯦꯡꯗꯣꯛꯈ꯭ꯔꯦ꯫ ꯊꯧꯔꯝ ꯑꯗꯨꯗ PHED ꯀꯥꯡꯄꯣꯛꯄꯤ ꯗꯤꯕꯤꯖꯟꯒꯤ ꯑꯦꯛꯖꯤꯀ꯭ꯌꯨꯇꯤꯚ ꯏꯟꯖꯤꯅꯤꯌꯔ ꯒꯝꯚꯤꯔ ꯌꯥꯎꯅ ꯃꯔꯤ ꯂꯩꯅꯕ ꯑꯣꯐꯤꯁꯤꯌꯦꯜꯁꯤꯡ ꯁꯔꯨꯛ ꯌꯥꯈꯤ꯫ ꯃꯍꯩꯔꯣꯏꯁꯤꯡꯒ ꯂꯣꯏꯅꯅ ꯀꯦꯝꯄꯦꯟ ꯑꯁꯤꯒ ꯃꯔꯤ ꯂꯩꯅꯅ ꯄꯥꯎꯖꯦꯜ ꯄꯨꯕ ꯈꯣꯡꯆꯠ ꯑꯃꯁꯨ ADC ꯀꯝꯄ꯭ꯂꯦꯛꯁꯇꯒꯤ ꯀꯥꯡꯄꯣꯛꯄꯤ ꯐꯥꯎꯔꯒ ꯊꯣꯃꯥꯁ ꯕꯖꯥꯔ ꯐꯥꯎꯕ ꯆꯠꯈꯤ꯫ ꯀꯥꯡꯄꯣꯛꯄꯤꯗ 790 ꯚꯤꯂꯦꯖꯦꯁ ꯂꯩꯕꯅꯤ꯫ ꯁꯤ ꯚꯤꯂꯦꯖ ꯑꯃꯃꯝꯗ ꯑꯩꯈꯣꯏꯅ ꯂꯣꯏꯅꯃꯛꯁꯤ ꯂꯨ ꯅꯥꯟꯅ ꯊꯝꯕꯤꯌꯨ ꯍꯥꯏꯔꯒ ꯃꯗꯨꯒꯤ ꯑꯩꯈꯣꯏꯅ ꯀꯝꯄꯤꯇꯤꯁꯟ ꯑꯃ ꯇꯧꯒꯅꯤ꯫ ꯐꯥꯔꯁ, ꯁꯦꯀꯦꯟ, ꯊꯥꯔꯠ ꯇꯥꯕꯗ ꯑꯩꯈꯣꯏꯅ ꯀꯦꯁ ꯄ꯭ꯔꯥꯏꯖ ꯑꯣꯏꯅ ꯃꯇꯝꯗꯨꯒꯤ ꯀꯌꯥ ꯀꯌꯥ ꯄꯤꯒꯗꯦꯗꯨ ꯌꯦꯡꯉꯒ ꯑꯩꯈꯣꯏ ꯄꯤꯖꯒꯅꯤ꯫ District Water and Sanitation Committee ꯁꯦꯅꯥꯄꯇꯤꯅ ꯁꯤꯟꯗꯨꯅ DC ꯀꯝꯄ꯭ꯂꯦꯛꯁꯇ ꯉꯁꯤ ꯅꯦꯁꯅꯦꯜ ꯁꯦꯅꯤꯇꯦꯁꯟ ꯀꯦꯝꯄꯦꯟ ꯍꯧꯗꯣꯛꯈ꯭ꯔꯦ꯫ DC ꯖꯁꯤꯟꯊꯥ ꯂꯥꯖꯥꯔꯁꯅ ꯍꯧꯗꯣꯛꯈꯤꯕ ꯀꯦꯝꯄꯦꯟ ꯑꯗꯨꯗ ꯀꯝꯃꯤꯇꯤꯒꯤ ꯃꯦꯝꯕꯔ ꯁꯦꯀ꯭ꯔꯦꯇꯔꯤ ꯑꯣꯏꯔꯤꯕ ꯁꯦꯅꯥꯄꯇꯤ PHED ꯗꯤꯕꯤꯖꯟꯒꯤ EE ꯁꯔꯠꯆꯟꯗ꯭ꯔ, ꯁꯦꯅꯥꯄꯇꯤꯒꯤ SP ꯑꯃꯗꯤ ꯃꯔꯤ ꯂꯩꯅꯕ ꯑꯣꯐꯤꯁꯤꯌꯦꯜ ꯀꯌꯥꯅ ꯁꯔꯨꯛ ꯌꯥꯈꯤ꯫ DC ꯖꯁꯤꯟꯊꯥ ꯂꯥꯖꯥꯔꯁꯅ ꯁ꯭ꯋꯥꯆ ꯚꯥꯔꯠ ꯃꯤꯁꯟꯒꯤ ꯃꯈꯥꯗ ꯑꯣꯛꯇꯣꯕꯔ 31 ꯐꯥꯎꯕ ꯀꯦꯝꯄꯦꯟ ꯑꯁꯤ ꯆꯠꯊꯒꯅꯤ꯫ ꯚꯤꯂꯦꯖ ꯈꯨꯗꯤꯡꯃꯛꯇ ꯂꯨ ꯅꯥꯟꯅ ꯂꯩꯅꯕ ꯁꯕ ꯀꯃꯤꯇꯤꯁꯤꯡ ꯁꯦꯝꯕꯒ ꯂꯣꯏꯅꯅ ꯏꯀꯣ ꯀ꯭ꯂꯕ ꯍꯥꯡꯗꯣꯛꯅꯕ ꯍꯣꯠꯅꯒꯅꯤ ꯍꯥꯏꯈꯤ꯫ We are planning for a month-long activity. We are planning to also establish lot of eco clubs so that the schools will also take up the lead under that. And also we are planning to have a special cleanliness component under the village water and sanitation committees, which are being under, every village has the village water and sanitation committee. Under that, one special subcommittee for cleanliness will be kept, who will be maintaining their village cleanliness in and around. 60ꯁꯨꯕ Wildlife Week celebration ꯉꯁꯤ Divisional Forest Officer, Central Forest Division ꯁꯤꯟꯗꯨꯅ ꯖꯣꯟꯁꯇꯣꯟ ꯁ꯭ꯀꯨꯜꯗ ꯄꯥꯡꯊꯣꯛꯈ꯭ꯔꯦ꯫ ꯊꯧꯔꯝ ꯑꯗꯨꯗ Conservator of Forest Central Circle Th Mahendra Pratap, Central Forest Divisionꯒꯤ Divisional Forest Officer L Joykumar ꯑꯃꯗꯤ ꯖꯣꯟꯁꯇꯣꯟ ꯁ꯭ꯀꯨꯜꯒꯤ ꯄ꯭ꯔꯤꯟꯁꯤꯄꯥꯜ N ꯆꯥꯎꯕꯅꯆꯤꯡꯕ ꯃꯤꯑꯣꯏ ꯀꯌꯥꯅ ꯁꯔꯨꯛ ꯌꯥꯈꯤ꯫ ꯃꯍꯦꯟꯗ꯭ꯔ ꯄ꯭ꯔꯇꯥꯞꯅ ꯍꯥꯏꯈꯤꯕꯗ, ꯏꯁꯥꯒꯤ ꯀꯥꯟꯅꯕ ꯈꯔꯒꯤꯗꯃꯛ ꯁꯥ ꯎꯆꯦꯛ ꯍꯥꯠꯂꯣꯏꯗꯕꯅꯤ ꯍꯥꯏꯈꯤ꯫ L ꯖꯣꯏꯀꯨꯃꯥꯔꯅ ꯋꯥꯏꯜꯗꯂꯥꯏꯐ ꯄ꯭ꯔꯣꯇꯦꯛꯁꯟ ꯑꯦꯛꯀꯤ ꯃꯈꯥꯗ ꯂꯝꯂꯛꯀꯤ ꯁꯥ ꯎꯆꯦꯛ ꯀꯟꯅꯕ ꯊꯕꯛ ꯄꯥꯏꯈꯠꯅꯕ ꯍꯣꯠꯅꯔꯤ ꯍꯥꯏꯈꯤ꯫ ꯈꯨꯟ ꯈꯨꯟꯁꯤꯡꯅ, ꯈꯨꯟꯖꯥꯁꯤꯡ ꯑꯁꯤꯅ ꯄꯥꯔꯇꯤꯁꯤꯄꯦꯠ ꯇꯧꯗꯅ ꯀꯝꯃꯨꯅꯤꯇꯤ ꯔꯤꯖꯥꯔꯚꯁꯤ ꯁꯦꯝꯃꯦꯔꯒ ꯉꯥꯛꯄꯤ ꯁꯦꯟꯕꯤꯔꯒꯗꯤ ꯃꯁꯦ ꯃꯅꯤꯄꯨꯔꯒꯤ ꯄꯥꯠꯁꯣꯏ ꯄꯥꯔꯠ 1ꯗ ꯂꯩꯕ ꯃꯨꯇꯨꯝ ꯃꯦꯘꯔꯥꯖꯀꯤ ꯌꯨꯝꯒꯤ ꯊꯣꯡꯒꯥꯜ ꯃꯌꯥꯗ ꯉꯔꯥꯡ ꯕꯣꯝ ꯊꯝꯂꯝꯕ ꯊꯧꯑꯣꯡꯕꯨ ꯌꯥꯅꯤꯡꯗꯕ ꯐꯣꯡꯗꯣꯛꯇꯨꯅ ꯄꯥꯠꯁꯣꯏ ꯄꯥꯔꯠ 1 ꯀꯝꯃꯨꯅꯤꯇꯤ ꯍꯣꯜꯗ ꯂꯝꯗꯝ ꯑꯗꯣꯝꯒꯤ ꯃꯤꯌꯥꯝꯅ ꯋꯥꯀꯠ ꯃꯤꯐꯝ ꯆꯠꯊꯈ꯭ꯔꯦ꯫ ꯑꯁꯣꯏꯕ ꯑꯔꯥꯟꯕ ꯅꯨꯡꯉꯥꯏꯅꯗꯕ ꯂꯩꯔꯕꯁꯨ ꯋꯥꯔꯤ ꯁꯥꯟꯅꯗꯨꯅ ꯚꯥꯞ ꯇꯥꯅꯕ ꯍꯣꯠꯅꯕꯤꯌꯨ ꯍꯥꯏꯅ ꯋꯥꯀꯠ ꯃꯤꯐꯝ ꯑꯗꯨꯗ ꯁꯔꯨꯛ ꯌꯥꯈꯤꯕꯤ ꯅꯨꯄꯤ ꯑꯃꯅ ꯐꯣꯡꯗꯣꯔꯛꯈꯤ꯫ ꯃꯔꯥꯟ ꯐꯅ ꯂꯩꯔꯝꯕ ꯑꯣꯏꯔꯒꯁꯨ, ꯑꯐꯕꯕꯨ ꯑꯣꯏꯔꯒꯁꯨ, ꯐꯠꯇꯕꯁꯨ ꯑꯣꯏꯔꯒꯁꯨ, ꯃꯈꯣꯏ ꯃꯁꯦꯟ ꯆꯨꯡꯁꯤꯟꯅꯔꯒ ꯋꯥꯔꯤ ꯋꯥꯇꯥꯏ ꯁꯥꯟꯅꯗꯅ ꯂꯣꯏꯁꯟꯃꯤꯟꯅꯕꯅ ꯍꯦꯟꯅ ꯐꯒꯗ꯭ꯔꯅ ꯈꯜꯂꯤ꯫ ꯁꯒꯣꯜꯕꯟ Social Development Committee, State Blindness Control Society Manipur ꯑꯃꯗꯤ ꯂꯥꯌꯟꯁ ꯑꯦꯟ ꯂꯥꯌꯟꯅꯦꯁ ꯀ꯭ꯂꯕ ꯏꯝꯐꯥꯜꯒ ꯈꯨꯠꯁꯝꯅꯗꯨꯅ ꯅꯣꯡꯃꯒꯤ ꯑꯣꯏꯕ ꯃꯤꯠ ꯂꯥꯌꯦꯡꯕꯒꯤ ꯀꯦꯝꯞ ꯑꯃ ꯁꯒꯣꯜꯕꯟ ꯑꯈꯥꯝ ꯂꯝꯄꯥꯛꯇ ꯄꯥꯡꯊꯣꯛꯈ꯭ꯔꯦ꯫ ꯁꯒꯣꯜꯕꯟ ꯁꯣꯁꯤꯌꯦꯜ ꯗꯤꯕꯂꯞꯃꯦꯟꯠꯀꯤ ꯋꯥꯉꯥꯡꯂꯣꯏ ꯁꯩꯇꯕꯇꯤꯅ ꯃꯤꯠ ꯂꯥꯌꯦꯡꯕꯒꯤ ꯀꯦꯝꯞ ꯑꯁꯤꯗ ꯃꯤꯠ ꯎꯕꯒꯤ ꯁꯛꯇꯤ ꯋꯥꯠꯂꯕ ꯃꯤꯑꯣꯏꯁꯤꯡꯕꯨ ꯑꯣꯄꯔꯦꯁꯟ ꯇꯧꯕꯗ ꯐꯒꯗꯕ ꯂꯩꯔꯕꯗꯤ ꯂꯦꯝꯅ ꯑꯣꯄꯔꯦꯁꯟ ꯇꯧꯒꯅꯤ ꯍꯥꯏꯈꯤ꯫ ꯑꯣꯏꯔꯕꯁꯤꯡꯗ ꯑꯩꯈꯣꯏꯅ, ꯃꯈꯣꯏꯅ ꯍꯧꯖꯤꯛ ꯍꯧꯖꯤꯛ ꯊꯦꯡꯅꯔꯤꯕ ꯁꯃꯁ꯭ꯌꯥ, ꯍꯛꯆꯥꯡꯒꯤ ꯐꯤꯕꯝ ꯑꯗꯨꯒ ꯃꯤꯠꯀꯤ ꯐꯤꯕꯝ ꯅꯨꯡꯉꯥꯏꯇꯕ ꯃꯌꯥꯝ ꯑꯁꯤ, ꯁꯃꯁ꯭ꯌꯥꯁꯤ ꯈꯖꯤꯛꯇꯪ ꯀꯣꯛꯄ ꯉꯝꯅꯅꯕꯒꯤꯗꯃꯛꯇ ꯑꯩꯈꯣꯏꯅ ꯂꯥꯌꯟꯁ ꯀ꯭ꯂꯕꯀ ꯈꯨꯠꯁꯝꯅꯗꯨꯅ ꯄꯥꯡꯊꯣꯛꯆꯔꯤꯕ ꯀꯦꯝꯞ ꯑꯁꯤꯗ ꯑꯍꯟꯗ ꯅꯠꯇꯅ ꯑꯉꯥꯡ ꯀꯌꯥꯃꯨꯛꯁꯨ ꯉꯁꯤ ꯃꯤꯡ ꯆꯟꯕꯤꯗꯨꯅ ꯑꯅꯧꯕ ꯌꯨꯠꯁꯤꯡꯁꯨ ꯌꯥꯎꯔꯒ ꯃꯤꯑꯣꯏ 280ꯒꯤ ꯃꯊꯛꯇ ꯃꯤꯡ ꯆꯜꯂꯦ꯫ ꯍꯧꯖꯤꯛꯁꯨ ꯂꯥꯛꯈꯤꯒꯅꯤ ꯍꯥꯏꯅ ꯈꯜꯂꯤ꯫ 60ꯁꯨꯕ ꯋꯥꯏꯜꯗꯂꯥꯏꯐ ꯋꯤꯛ ꯁꯦꯂꯦꯕ꯭ꯔꯦꯁꯟꯒ ꯃꯔꯤ ꯂꯩꯅꯅ ꯉꯁꯤ ꯊꯧꯕꯥꯜ ꯗꯤꯁꯇ꯭ꯔꯤꯛꯀꯤ ꯃꯅꯨꯡ ꯆꯟꯕ ꯂꯝꯗꯤꯡ ꯃꯣꯗꯦꯜ ꯍꯥꯏ ꯁ꯭ꯀꯨꯜꯗ ꯋꯥꯏꯜꯗꯂꯥꯏꯐ Life Save Mankind ꯍꯥꯏꯕꯁꯤꯗ ꯄꯦꯟꯇꯤꯡ ꯀꯝꯄꯤꯇꯤꯁꯟ ꯄꯥꯡꯊꯣꯛꯈ꯭ꯔꯦ ꯑꯃꯗꯤ Illegal Trade in Wildlife ꯍꯥꯏꯕꯁꯤꯗ ꯑꯥꯔꯇꯤꯀꯜ ꯔꯥꯏꯇꯤꯡ ꯀꯝꯄꯤꯇꯤꯁꯟꯁꯨ ꯄꯥꯡꯊꯣꯛꯈ꯭ꯔꯦ꯫ ꯃꯍꯩꯔꯣꯏ 160 ꯍꯦꯟꯕꯅ ꯁꯔꯨꯛ ꯌꯥꯈꯤ꯫ ꯊꯧꯕꯥꯜꯒꯤ DFO ꯁꯅꯥꯖꯥꯎꯕꯒꯤ ꯂꯨꯆꯤꯡ ꯃꯈꯥꯗ ꯄꯥꯡꯊꯣꯛꯈꯤꯕ ꯊꯧꯔꯝ ꯑꯗꯨꯗ ꯃꯔꯤ ꯂꯩꯅꯕ ꯑꯣꯐꯤꯁꯤꯌꯦꯜꯁꯤꯡꯁꯨ ꯁꯔꯨꯛ ꯌꯥꯈꯤ꯫ BJYMꯅ ꯑꯣꯛꯇꯣꯕꯔꯒꯤ ꯇꯥꯡ 4ꯗ ꯄꯥꯡꯊꯣꯛꯀꯅꯤ ꯇꯧꯔꯝꯕ ꯃꯔꯥꯊꯣꯟ ꯑꯗꯨ BJPꯒꯤ ꯏꯂꯦꯛꯁꯟ ꯂꯩꯕ ꯑꯃꯗꯤ ꯂꯩꯕꯥꯛꯀꯤ ꯑꯣꯏꯔꯤꯕ ꯐꯤꯕꯝ ꯑꯁꯤꯅ ꯌꯩꯊꯣꯛꯂꯦ꯫ BJYMꯒꯤ ꯄ꯭ꯔꯁꯤꯗꯦꯟꯠ ꯃꯥꯂꯦꯁꯅ ꯉꯁꯤ BJPꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯊꯧꯔꯝ ꯑꯗꯨꯗ BJYMꯒꯤ ꯊꯧꯄꯨꯕ ꯀꯌꯥꯁꯨ ꯁꯔꯨꯛ ꯌꯥꯈꯤ꯫ ꯂꯩꯕ ꯑꯩꯈꯣꯏ ꯆꯤꯡ ꯇꯝ ꯑꯅꯤꯒꯤ ꯈꯤꯇꯪ ꯃꯣꯠ ꯃꯥꯟꯅꯗꯕ ꯂꯩꯕꯁꯤ ꯑꯩꯈꯣꯏ ꯃꯁꯤ ꯗꯤꯁꯇ꯭ꯔꯤꯛ ꯗꯤꯁꯇ꯭ꯔꯤꯛ ꯈꯨꯗꯤꯡꯗ ꯑꯩꯈꯣꯏꯅ ꯆꯪꯁꯤꯜꯂꯒ ꯍꯥꯏꯔꯤꯕ ꯃꯔꯥꯊꯣꯟ ꯑꯁꯤ ꯑꯩꯈꯣꯏꯅ ꯁꯤꯟꯖꯒꯦ ꯍꯥꯏꯗꯅ ꯑꯩꯈꯣꯏꯅ ꯌꯥꯝ ꯑꯆꯧꯕ ꯄ꯭ꯂꯥꯟ ꯑꯃꯒ ꯑꯩꯈꯣꯏꯅ ꯂꯣꯏꯅꯅ ꯁꯤꯟꯖꯕꯅꯤ꯫ ꯑꯗꯨꯕꯨ ꯑꯩꯈꯣꯏꯒꯤ ꯂꯤꯗꯔꯁꯤꯡ, ꯄꯥꯔꯇꯤꯒꯤ ꯂꯤꯗꯔꯁꯤꯡꯗꯒꯤꯁꯨ ꯅꯣꯏ ꯈꯨꯗꯣꯡꯆꯥꯗꯕ ꯑꯩꯈꯣꯏꯒꯤ ꯀꯩꯅꯣ ꯄꯥꯔꯇꯤꯒꯤ ꯏꯂꯦꯛꯁꯟꯒ ꯃꯔꯤ ꯂꯩꯅꯅ ꯂꯩꯔꯤꯕ ꯏꯂꯦꯛꯁꯟ ꯑꯁꯦ ꯂꯣꯏꯔꯒ ꯈꯟꯅꯔꯒ ꯑꯩꯈꯣꯏꯒꯤ ꯍꯥꯏꯔꯤꯕ ꯄꯣꯠꯇꯨ ꯇꯧꯁꯤ ꯍꯥꯏꯕꯒꯤ ꯋꯥꯐꯝꯗꯨ꯫ ꯅꯝꯕꯨꯜ ꯃꯄꯥꯜ ꯀ꯭ꯂꯕ ꯃꯩꯔꯥ ꯄꯥꯏꯕꯤꯁꯤꯡꯒꯤ ꯑꯄꯨꯟꯕ ꯂꯨꯞꯅ ꯑꯃꯗꯤ ꯁꯤꯡꯖꯃꯩ ꯄꯨꯂꯤꯁ ꯁ꯭ꯇꯦꯁꯟꯒꯤ OCꯅ ꯂꯨꯆꯤꯡꯕ ꯇꯤꯝ ꯑꯃꯅ ꯂꯪꯊꯕꯥꯜ ꯂꯦꯐ, ꯂꯪꯊꯕꯥꯜ ꯃꯟꯇ꯭ꯔꯤꯈꯣꯡ, ꯐꯨꯔꯥꯃꯈꯣꯡ, ꯅꯝꯕꯨꯜ ꯃꯄꯥꯜ ꯑꯃꯗꯤ ꯅꯤꯉꯣꯝꯕꯝꯒꯤ ꯃꯐꯝꯁꯤꯡꯗ ꯗ꯭ꯔꯥꯏꯚ ꯆꯠꯊꯕꯗ ꯉꯔꯥꯡ ꯅꯨꯃꯤꯗꯥꯡ ꯃꯤꯑꯣꯏ ꯃꯔꯤꯗꯒꯤ ꯌꯨꯉꯥꯎ ꯂꯤꯇꯔ 600 ꯔꯣꯝ ꯐꯥꯔꯒ ꯃꯩ ꯊꯥꯗꯨꯅ ꯃꯥꯡꯍꯟꯈ꯭ꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯃꯍꯥꯠꯃ ꯒꯥꯟꯙꯤꯒꯤ 146ꯁꯨꯕ ꯃꯄꯣꯛ ꯀꯨꯝꯑꯣꯟ ꯊꯧꯔꯝ ꯃꯅꯤꯄꯨꯔꯗꯁꯨ ꯄꯥꯡꯊꯣꯛꯈ꯭ꯔꯦ꯫ ꯃꯤꯠꯌꯦꯡ ꯇꯥꯕꯤꯔꯤꯕ ꯄꯨꯝꯅꯃꯛꯇ ꯑꯃꯨꯛꯀ ꯍꯟꯅ ꯈꯨꯔꯨꯝꯖꯔꯤ꯫